ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯃꯇꯝ ꯈꯔ ꯂꯦꯞꯂꯨꯔꯕꯒꯤ ꯇꯨꯡꯗ ꯉꯁꯤ ꯑꯃꯨꯛ ꯃꯤꯌꯥꯝꯒꯤꯗꯃꯛ ꯄꯨꯔꯒ ꯂꯥꯛꯆꯔꯤ ꯑꯩꯈꯣꯏꯅ ꯍꯥꯟꯅ ꯊꯥꯖꯔꯝꯕ ꯋꯥꯔꯤꯗ ꯃꯤꯡꯊꯣꯜ ꯑꯃꯅ 13ꯁꯨꯕ ꯇꯥꯡꯀꯛ꯫ ꯉꯁꯤꯒꯤ 13ꯁꯨꯕ ꯇꯥꯡꯀꯛ ꯑꯁꯤꯅ ꯀꯔꯤ ꯑꯣꯏꯔꯤꯕ, ꯀꯔꯤ ꯍꯥꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯅꯔꯁꯤ꯫ ꯍꯧꯖꯤꯛ ꯇꯥꯕꯤꯔꯁꯤ ꯃꯤꯡꯊꯣꯜ ꯑꯃꯅ 13ꯁꯨꯕ ꯇꯥꯡꯀꯛ꯫ ꯃꯃꯥꯡꯒꯤ ꯇꯥꯡꯀꯛꯁꯤꯡ ꯀꯥꯎꯔꯝꯕ ꯈꯔꯕꯨꯗꯤ ꯌꯥꯎꯔꯝꯕ ꯌꯥꯏ, ꯑꯗꯨꯕꯨ ꯉꯁꯤ ꯂꯤꯔꯤꯕ ꯇꯥꯡꯀꯛ ꯑꯁꯤꯗ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛ ꯈꯪꯃꯤꯟꯅꯔꯁꯤ꯫ ꯁꯟꯙ꯭ꯌꯥ ꯖꯣꯇꯤꯟꯒ ꯃꯥꯒ ꯋꯥꯔꯤ ꯁꯥꯟꯅꯔꯝꯃꯤ꯫ ꯑꯗꯨꯕꯨ ꯖꯣꯇꯤꯟꯅ ꯇꯝꯂꯛꯄ ꯄꯥꯎꯁꯤꯡ ꯑꯗꯨ ꯇꯥꯕ ꯃꯇꯝꯗ ꯁꯟꯙ꯭ꯌꯥ ꯌꯥꯝꯅ ꯀꯞꯈꯤ꯫ ꯋꯥꯈꯜ ꯌꯥꯝꯅ ꯅꯨꯡꯉꯥꯏꯈꯤꯗꯦ꯫ ꯊꯥꯖꯕꯁꯨ ꯉꯝꯈꯤꯗꯦ꯫ ꯃꯥꯅ ꯑꯗꯨ ꯌꯥꯝꯅ ꯊꯥꯖꯕ, ꯑꯗꯨ ꯌꯥꯝꯅ ꯅꯨꯡꯁꯤꯖꯕ ꯅꯨꯄꯥ ꯑꯃꯒꯤ ꯑꯔꯣꯟꯕ ꯋꯥꯔꯤ ꯑꯃ ꯂꯩꯔꯝꯒꯅꯤ ꯍꯥꯏꯕꯁꯦ ꯃꯍꯥꯛ ꯅꯣꯡꯃꯇ ꯐꯥꯎꯕ ꯈꯜꯂꯨꯗꯦ꯫ ꯖꯣꯇꯤꯟꯅ ꯍꯥꯏꯕ ꯈꯨꯗꯤꯡꯃꯛ ꯃꯍꯥꯛ ꯂꯣꯏꯅ ꯌꯥꯔꯝꯃꯤ, ꯊꯥꯖꯔꯝꯃꯤ꯫ ꯑꯗꯨꯕꯨ ꯉꯁꯤꯗꯤ ꯃꯍꯥꯛ ꯅꯤꯡꯕ ꯀꯥꯏꯔꯦ꯫ ꯋꯥꯔꯤ ꯁꯥꯅ ꯁꯥꯅ ꯁꯟꯙ꯭ꯌꯥ ꯇꯨꯃꯤꯟꯅ ꯂꯩꯈꯤ꯫ ꯖꯣꯇꯤꯟꯗꯤ ꯁꯟꯙ꯭ꯌꯥꯅ ꯐꯣꯟ ꯄꯥꯏꯔꯤꯕꯣꯏ ꯈꯟꯗꯨꯅ ꯍꯟꯖꯤꯟ ꯍꯟꯖꯤꯟ ꯁꯟꯙ꯭ꯌꯥꯕꯨ ꯀꯧꯗꯨꯅ ꯋꯥꯔꯤ ꯁꯥꯔꯤ꯫ ꯑꯗꯨꯕꯨ ꯁꯟꯙ꯭ꯌꯥꯗꯤ ꯋꯥꯈꯜ ꯅꯨꯡꯉꯥꯏꯇꯕ, ꯑꯋꯥꯕ ꯀꯌꯥ ꯑꯃ ꯈꯜꯂꯨꯕꯗꯨꯅ ꯃꯍꯥꯛ ꯍꯧꯖꯤꯛꯇꯤ ꯁꯣꯔ ꯍꯣꯟꯕ ꯌꯥꯝꯅ ꯋꯥꯔꯛꯈꯤ꯫ ꯐꯣꯟ ꯄꯥꯏꯅ ꯄꯥꯏꯅ ꯃꯍꯥꯛꯇꯤ ꯑꯗꯨꯝ ꯋꯥꯟꯊꯔꯒ ꯐꯃꯨꯡꯗ ꯇꯥꯈꯤ꯫ ꯖꯣꯇꯤꯟꯅ ꯃꯍꯥꯛꯄꯨ ꯍꯟꯖꯤꯟ ꯍꯟꯖꯤꯟ ꯀꯧꯔꯤ, ꯀꯧꯔꯤꯕꯇꯅꯤ꯫ ꯁꯟꯙ꯭ꯌꯥꯗꯤ ꯋꯥꯟꯊꯔꯒ ꯑꯗꯨꯝ ꯇꯥꯔꯦ꯫ ꯇꯣꯏꯅ ꯇꯣꯏꯅ ꯀꯧꯏ, ꯈꯨꯝꯕ ꯀꯧꯕ ꯂꯩꯇꯦ꯫ ꯈꯨꯝꯗ꯭ꯔꯕꯗ ꯖꯣꯇꯤꯟꯁꯨ ꯋꯥ ꯉꯥꯡꯕ ꯇꯥꯟꯅꯗ꯭ꯔꯕꯣꯏ ꯈꯟꯗꯨꯅ ꯐꯣꯟꯗꯨ ꯀꯛꯂꯒ ꯑꯃꯨꯛꯀ ꯇꯧꯒꯦ ꯇꯧꯏ꯫ ꯀꯛꯇ꯭ꯔꯤꯉꯩ ꯃꯍꯥꯛꯅ ꯁꯟꯙ꯭ꯌꯥꯕꯨ ꯇꯣꯏꯅ ꯇꯣꯏꯅ ꯀꯧꯔꯝꯃꯤ꯫ "ꯁꯟꯙ꯭ꯌꯥ, ꯁꯟꯙ꯭ꯌꯥ, ꯅꯪꯕꯨ ꯇꯥꯕ꯭ꯔꯣ? ꯍꯜꯂꯣ?" ꯑꯁꯨꯝꯅ ꯇꯣꯏꯅ ꯇꯣꯏꯅ ꯀꯧꯔꯤ꯫ ꯉꯥꯏꯍꯥꯛꯇꯪ ꯃꯤꯅꯤꯠ 5ꯔꯣꯝꯒꯤ ꯃꯇꯨꯡꯗꯗꯤ ꯁꯟꯙ꯭ꯌꯥꯒꯤ ꯃꯃꯥꯗꯣ ꯃꯆꯥꯅꯨꯄꯤꯒꯤ ꯀꯥ ꯇꯝꯅ ꯆꯪꯂꯛꯏ꯫ ꯃꯆꯥꯅꯨꯄꯤꯅ ꯑꯗꯨꯝꯅ ꯐꯃꯨꯡꯗ ꯂꯣꯡꯅ ꯇꯥꯔꯒ ꯋꯥꯟꯊꯕꯗꯨ ꯎꯕꯗꯒꯤ ꯃꯃꯥ ꯑꯗꯨꯁꯨ ꯄꯥꯈꯠꯄꯣꯏ ꯀꯔꯤꯑꯣꯏ ꯀꯟꯅ ꯂꯥꯎꯔꯛꯏ꯫ ꯃꯆꯥꯅꯨꯄꯤꯒꯤ ꯃꯤꯡ ꯀꯧꯔꯒ ꯆꯦꯟꯁꯤꯜꯂꯛꯏ꯫ ꯃꯃꯥꯅ ꯑꯗꯨꯝꯅ ꯇꯧꯔꯤꯕ ꯂꯥꯎꯔꯤ ꯈꯣꯡꯂꯤꯕ ꯈꯨꯗꯤꯡꯃꯛꯁꯤꯡ ꯑꯗꯨꯗꯤ ꯖꯣꯇꯤꯟꯅ ꯂꯣꯏꯅ ꯇꯥꯔꯝꯃꯤ꯫ ꯖꯣꯇꯤꯟꯁꯨ ꯇꯥꯕ ꯃꯇꯝꯗ ꯃꯍꯥꯛ ꯍꯦꯟꯅ ꯄꯥꯈꯠꯂꯝꯃꯤ꯫ ꯁꯟꯙ꯭ꯌꯥ ꯀꯩꯗꯧꯔꯕꯖꯥꯠꯅꯣ? ꯃꯥꯕꯨ ꯀꯩꯗꯧꯔꯕꯖꯥꯠꯅꯣ ꯍꯥꯏꯗꯨꯅ ꯋꯥꯈꯜꯗꯤ ꯈꯜꯂꯛꯏ꯫ ꯃꯃꯥꯗꯤ ꯄꯥꯈꯠꯄ ꯍꯦꯟꯈꯤꯕꯅ ꯃꯆꯥꯅꯨꯄꯤꯕꯨ ꯀꯣꯜꯂꯒ ꯀꯞꯄꯤ꯫ ꯑꯗꯨꯒ ꯃꯀꯣꯛꯇ ꯏꯁꯤꯡ ꯊꯥꯗꯨꯅ ꯃꯆꯥꯅꯨꯄꯤꯕꯨ ꯂꯥꯏꯀꯟꯅꯕ ꯍꯣꯠꯅꯔꯤ꯫ ꯐꯣꯟꯗꯤ ꯊꯝꯈꯤꯕ ꯅꯠꯇꯕꯅꯤꯅ ꯃꯃꯥꯅ ꯀꯞꯂꯤꯕ ꯂꯥꯎꯔꯤꯕ ꯈꯨꯗꯤꯡꯃꯛ ꯖꯣꯇꯤꯟ ꯂꯣꯏꯅ ꯇꯥꯔꯦ꯫ ꯉꯥꯏꯍꯥꯛꯇꯪꯒꯤ ꯃꯇꯨꯡꯗ ꯁꯟꯙ꯭ꯌꯥ ꯇꯞꯅ ꯒ꯭ꯌꯥꯟ ꯇꯥꯔꯛꯑꯦ꯫ ꯃꯃꯥꯅ ꯀꯞꯂ ꯀꯞꯂꯒ ꯃꯆꯥꯅꯨꯄꯤꯗ ꯍꯥꯏꯔꯦ, "ꯏꯕꯦꯝꯃ, ꯅꯪꯕꯨ ꯀꯔꯤ ꯇꯧꯔꯒꯦ? ꯀꯔꯤ ꯃꯇꯧꯅꯣ ꯅꯪ ꯇꯧꯔꯤꯕꯁꯤꯕꯣ? ꯅꯠꯇꯦ, ꯅꯪꯕꯨ ꯀꯔꯤ ꯈꯜꯂꯨꯕꯅꯕ?" ꯁꯟꯙ꯭ꯌꯥ ꯃꯃꯥꯅ ꯍꯥꯏꯔꯤꯕ ꯋꯥꯍꯪ ꯑꯗꯨꯒꯤ ꯄꯥꯎꯈꯨꯝ ꯄꯤꯗꯦ꯫ ꯊꯃꯣꯏ ꯁꯣꯛꯅ ꯁꯣꯛꯅ ꯃꯥꯅ ꯒ꯭ꯌꯥꯟ ꯇꯥꯔꯛꯄ ꯃꯇꯝꯗ ꯑꯗꯨꯝ ꯀꯞꯄꯤ꯫ ꯃꯃꯥꯅ ꯃꯆꯥꯅꯨꯄꯤꯕꯨ ꯊꯦꯝꯃꯤ꯫ ꯃꯥꯅ ꯀꯞꯂꯤꯕ, ꯋꯥꯈꯜ ꯅꯨꯡꯉꯥꯏꯇꯕ ꯈꯜꯂꯤꯕꯁꯤꯡ ꯑꯗꯨꯕꯨ ꯈꯟꯗꯅꯕ ꯍꯥꯏꯔꯝꯃꯤ꯫ ꯁꯟꯙ꯭ꯌꯥꯅ ꯉꯥꯏꯍꯥꯛꯇꯪꯒꯤ ꯃꯇꯨꯡꯗ ꯃꯥꯒꯤ ꯐꯣꯟ ꯑꯗꯣ ꯇꯞꯅ ꯄꯥꯏꯈꯠꯂꯤ꯫ ꯐꯣꯟꯗꯨ ꯌꯦꯡꯂꯨꯕ ꯃꯇꯝꯗ ꯖꯣꯇꯤꯟ ꯃꯈꯣꯏ ꯑꯅꯤ ꯋꯥꯔꯤ ꯁꯥꯟꯅꯈꯤꯕꯒꯤ ꯀꯣꯜ ꯍꯧꯖꯤꯛ ꯐꯥꯎꯕ ꯂꯩꯔꯤ꯫ ꯐꯣꯟ ꯊꯝꯗ꯭ꯔꯦ꯫ ꯁꯟꯙ꯭ꯌꯥꯗꯤ ꯅꯨꯡꯉꯥꯏꯇꯕ ꯍꯦꯟꯕꯗꯨꯅ ꯖꯣꯇꯤꯟꯒꯤ ꯀꯣꯜ ꯑꯗꯨꯕꯨ ꯀꯛꯊꯠꯂꯦ꯫ ꯑꯗꯨꯒ ꯅꯨꯃꯤꯠꯇꯨꯒꯤ ꯅꯨꯃꯤꯗꯥꯡ ꯑꯗꯣ ꯃꯍꯥꯛ ꯐꯣꯟ ꯑꯣꯐ ꯊꯝꯂꯒ ꯇꯨꯝꯈꯤ꯫ ꯖꯣꯇꯤꯟꯁꯨ ꯐꯣꯟ ꯀꯛꯈꯤꯕꯗꯒꯤ ꯑꯃꯨꯛꯀ ꯇꯧꯔꯛꯑꯦ꯫ ꯑꯗꯨꯕꯨ ꯁ꯭ꯋꯤꯆ ꯑꯣꯐ ꯍꯥꯏꯔꯛꯄ ꯅꯠꯇꯅ ꯀꯔꯤꯃꯠꯇ ꯎꯄꯥꯏ ꯂꯩꯇꯦ꯫ ꯃꯍꯥꯛꯁꯨ ꯂꯩꯐꯝ ꯆꯥꯐꯝ ꯈꯪꯕ ꯅꯠꯇꯦ꯫ ꯁꯟꯙ꯭ꯌꯥꯅ ꯃꯥꯒꯤꯗꯃꯛ ꯀꯌꯥꯒꯤ ꯃꯇꯤꯛ ꯈꯟꯖꯕ, ꯃꯍꯥꯛꯇꯛꯀꯤꯗꯃꯛꯇ ꯑꯁꯨꯝꯅ ꯋꯥꯟꯊꯔꯕ ꯍꯥꯏꯗꯨꯅ ꯈꯜꯂꯨꯕ ꯃꯇꯝꯗ ꯖꯣꯇꯤꯟ ꯍꯦꯟꯅ ꯅꯨꯡꯉꯥꯏꯔꯝꯗꯦ꯫ ꯑꯗꯨꯒ ꯃꯔꯛꯁꯤꯗ ꯑꯃꯨꯛ ꯔꯣꯖꯤꯅ ꯃꯉꯣꯟꯗ ꯌꯦꯠꯂꯤꯕ, ꯃꯍꯥꯛ ꯅꯠꯇ꯭ꯔꯕꯗꯤ ꯌꯨꯝ ꯄꯥꯜꯂꯣꯏ ꯍꯥꯏꯗꯨꯅ ꯂꯩꯔꯤꯕꯁꯤꯅꯤ ꯖꯣꯇꯤꯟꯅ ꯍꯦꯟꯅ ꯋꯥꯔꯤꯕ꯫ ꯖꯣꯇꯤꯟ ꯅꯣꯡꯉꯥꯟꯕ ꯉꯥꯏꯕ ꯉꯝꯗꯦ꯫ ꯁꯟꯙ꯭ꯌꯥꯒꯤ ꯃꯅꯥꯛꯇ ꯆꯠꯅꯤꯡꯉꯤ꯫ ꯃꯥꯒꯤ ꯑꯋꯥꯕ ꯅꯨꯡꯉꯥꯏꯇꯕꯁꯤꯡ ꯑꯗꯨꯕꯨ ꯊꯦꯝꯅꯤꯡꯉꯤ꯫ ꯅꯨꯡꯁꯤꯕꯤ ꯃꯥꯏꯊꯣꯡ ꯑꯗꯨꯕꯨꯁꯨ ꯅꯨꯡꯁꯤꯅ ꯌꯦꯡꯅꯤꯡꯉꯤ꯫ ꯑꯗꯨꯒ ꯋꯥꯍꯩ ꯈꯔꯁꯨ ꯃꯍꯥꯛꯅ ꯍꯥꯏꯅꯤꯡꯉꯤ꯫ ꯑꯁꯨꯝꯅ ꯅꯨꯃꯤꯗꯥꯡ ꯆꯨꯞꯄ ꯑꯃ ꯃꯍꯥꯛ ꯌꯥꯝꯅ ꯋꯥꯅ ꯈꯥꯡꯈꯤ꯫ ꯅꯣꯡꯉꯥꯜꯂꯛꯂꯦ꯫ ꯅꯣꯡ ꯍꯦꯛ ꯉꯥꯟꯕꯒ ꯖꯣꯇꯤꯟ ꯃꯃꯥꯟꯅꯕ ꯄ꯭ꯔꯦꯝꯒꯤ ꯃꯅꯥꯛꯇ ꯂꯥꯛꯑꯦ꯫ ꯑꯗꯨꯒ ꯋꯥꯔꯤ ꯈꯨꯗꯤꯡꯃꯛ ꯂꯣꯏꯅ ꯇꯝꯃꯦ꯫ ꯄ꯭ꯔꯦꯝꯁꯨ ꯍꯥꯟꯅꯅ ꯋꯥꯔꯤ ꯑꯁꯤ ꯂꯣꯏꯅ ꯈꯪꯉꯤ꯫ ꯈꯪꯕ ꯇꯥꯔꯕꯁꯨ ꯍꯟꯗꯛ ꯔꯣꯖꯤꯅ ꯃꯉꯣꯟꯗ ꯐꯣꯟ ꯇꯣꯏꯅ ꯇꯧꯔꯛꯂꯤꯕ, ꯑꯗꯨꯒ ꯍꯥꯏꯔꯛꯂꯤꯕ ꯋꯥꯍꯩꯁꯤꯡ ꯑꯁꯤꯅ ꯖꯣꯇꯤꯟꯕꯨ ꯍꯦꯟꯅ ꯄꯥꯈꯠꯍꯜꯂꯦ꯫ ꯍꯧꯖꯤꯛꯇꯤ ꯁꯟꯙ꯭ꯌꯥꯅ ꯋꯥꯔꯤꯁꯤꯡ ꯑꯁꯤ ꯂꯣꯏꯅ ꯈꯪꯈꯤꯕꯅ ꯖꯣꯇꯤꯟꯒꯤ ꯊꯃꯣꯏꯅꯨꯡꯗ ꯍꯦꯟꯅꯁꯨ ꯋꯥꯖꯔꯝꯃꯤ꯫ ꯁꯟꯙ꯭ꯌꯥꯗꯤ ꯃꯥꯅꯁꯨ ꯅꯨꯡꯁꯤꯖꯕ, ꯃꯥꯅꯁꯨ ꯄꯥꯝꯖꯕ ꯅꯨꯄꯤꯅꯤ꯫ ꯑꯗꯨꯅ ꯁꯟꯙ꯭ꯌꯥꯅ ꯃꯉꯣꯟꯗ ꯁꯥꯎꯈꯤꯅꯤ, ꯋꯥꯔꯧꯈꯤꯅꯤ ꯍꯥꯏꯕꯁꯦ ꯃꯍꯥꯛꯅ ꯍꯦꯟꯅꯁꯨ ꯋꯥꯖꯩ꯫ ꯃꯃꯥꯟꯅꯕ ꯄ꯭ꯔꯦꯝꯒ ꯃꯈꯣꯏ ꯑꯅꯤ ꯋꯥ ꯀꯌꯥ ꯑꯃ ꯈꯟꯅꯕ ꯂꯣꯏꯔꯦ꯫ ꯄ꯭ꯔꯦꯝꯅ ꯑꯃꯨꯛ ꯖꯣꯇꯤꯟꯗ ꯍꯥꯏꯔꯦ, "ꯖꯣꯇꯤꯟ, ꯅꯨꯄꯥ ꯊꯣꯛꯑꯣ꯫ ꯀꯔꯤꯒꯤ ꯅꯪꯅ ꯑꯗꯨꯝꯅ ꯌꯥꯝꯅ ꯋꯥꯅ ꯂꯩꯔꯤꯕꯅꯣ? ꯁꯟꯙ꯭ꯌꯥꯅ ꯀꯞꯈꯤꯕ, ꯃꯥꯅ ꯊꯃꯣꯏ ꯁꯣꯛꯈꯤꯕ ꯍꯥꯏꯕꯁꯦ ꯅꯪꯉꯣꯟꯗꯁꯨ ꯑꯋꯥꯕ ꯀꯌꯥ ꯑꯃ ꯊꯣꯛꯄ ꯌꯥꯏ꯫ ꯁꯟꯙ꯭ꯌꯥꯒꯨꯝꯕ ꯊꯃꯣꯏ ꯁꯦꯡꯕ, ꯅꯪꯕꯨ ꯈꯟꯖꯕ ꯅꯨꯄꯤꯗꯤ ꯅꯍꯥꯛꯀꯤ ꯄꯨꯟꯁꯤꯗ ꯑꯃꯨꯛ ꯍꯟꯅ ꯊꯦꯡꯅꯔꯣꯏ꯫ ꯅꯍꯥꯛ ꯁꯟꯙ꯭ꯌꯥꯕꯨ ꯋꯥꯍꯟꯒꯅꯨ, ꯁꯟꯙ꯭ꯌꯥꯕꯨ ꯊꯦꯝꯃꯨ꯫" ꯖꯣꯇꯤꯟꯅ ꯈꯨꯝꯃꯤ, "ꯑꯩ ꯃꯥꯒꯤꯗꯃꯛ ꯂꯦꯞꯄꯤ, ꯑꯩꯅ ꯃꯥꯕꯨ ꯈꯜꯂꯤ꯫ ꯑꯗꯨꯕꯨ ꯔꯨꯖꯤ ꯍꯥꯏꯔꯤꯕ ꯅꯨꯄꯤ ꯑꯁꯤꯅ ꯇꯧꯔꯤꯕꯁꯦ ꯑꯩ ꯌꯥꯝꯅ ꯄꯦꯟꯗꯦ꯫ ꯑꯩꯕꯨ ꯀꯔꯤ ꯍꯥꯏꯗꯣꯏꯅꯣ?" ꯄ꯭ꯔꯦꯝꯅ ꯈꯨꯝꯃꯤ, "ꯄꯨꯝꯅꯃꯛꯁꯤꯡ ꯑꯗꯨ ꯉꯥꯛꯊꯣꯛꯅꯕꯅꯤ ꯑꯩꯅ ꯍꯥꯏꯔꯤꯕꯁꯦ꯫ ꯉꯁꯤ ꯍꯌꯦꯡ ꯃꯇꯝ ꯅꯥꯏꯔꯨꯔꯅꯨ꯫ ꯁꯟꯙ꯭ꯌꯥꯗꯣ ꯅꯪ ꯆꯦꯟꯅꯕ ꯇꯧ꯫" ꯖꯣꯇꯤꯟꯅ ꯈꯨꯝꯃꯤ, "ꯑꯩꯁꯨ ꯑꯗꯨ ꯈꯜꯂꯤ꯫ ꯑꯗꯨꯕꯨ ꯃꯥꯗꯤ ꯑꯩꯉꯣꯟꯗ ꯋꯥꯔꯧꯗꯨꯅ, ꯑꯩꯉꯣꯟꯗ ꯁꯥꯎꯗꯨꯅ ꯉꯔꯥꯡꯗꯒꯤ ꯐꯣꯟ ꯑꯣꯐ ꯊꯝꯈ꯭ꯔꯦ꯫ ꯀꯔꯝꯅ ꯃꯉꯣꯟꯗ ꯍꯥꯏꯒꯅꯤ? ꯀꯔꯝꯅ ꯃꯥꯒ ꯋꯥꯔꯤ ꯁꯥꯒꯅꯤ?" ꯄ꯭ꯔꯦꯝꯅ ꯈꯨꯝꯃꯤ, "ꯃꯍꯥꯛꯀꯤꯗꯣ ꯁꯥꯎꯔꯤꯕ ꯅꯠꯇꯦ꯫ ꯄꯦꯟꯗꯕ ꯀꯌꯥ ꯑꯃ ꯂꯩꯔꯕꯁꯨ ꯅꯪꯉꯣꯟꯗ ꯉꯥꯡꯕ ꯆꯩꯕ ꯉꯝꯖꯗꯕꯅ ꯃꯁꯥꯅ ꯃꯁꯥꯕꯨ ꯀꯟꯊꯤ ꯇꯥꯏꯅꯖꯕꯅꯤ꯫ ꯅꯪꯅ ꯋꯥ ꯍꯥꯏꯕ, ꯅꯪꯅ ꯋꯥꯔꯤ ꯁꯥꯕ ꯃꯇꯝꯗ ꯁꯟꯙ꯭ꯌꯥꯅ ꯌꯥꯔꯣꯏꯗꯕ ꯀꯩꯁꯨꯝ ꯂꯩꯇꯦ꯫ ꯍꯣꯔꯦꯟ ꯅꯨꯡꯊꯤꯟꯗꯣ ꯏꯕꯥꯅꯤ ꯆꯠꯁꯤ, ꯑꯗꯨꯒ ꯑꯩꯅꯁꯨ ꯋꯥꯔꯤ ꯁꯥꯒꯦ꯫" ꯑꯁꯨꯝꯅ ꯍꯥꯏꯔꯒ ꯃꯃꯥꯟꯅꯕ ꯖꯣꯇꯤꯟꯒꯤ ꯅꯨꯡꯉꯥꯏꯇꯕꯁꯤꯡ ꯑꯗꯨꯕꯨ ꯄ꯭ꯔꯦꯝꯅ ꯊꯦꯝꯃꯤ꯫ ꯑꯁꯨꯝꯅ ꯋꯥꯔꯤ ꯁꯥꯟꯅꯔꯤꯉꯩ ꯁꯟꯙ꯭ꯌꯥꯗꯣ ꯖꯣꯇꯤꯟꯗ ꯀꯣꯜ ꯇꯧꯔꯛꯑꯦ꯫ ꯖꯣꯇꯤꯟ ꯁꯟꯙ꯭ꯌꯥꯒꯤ ꯀꯣꯜ ꯂꯥꯛꯄꯗꯒꯤ ꯌꯥꯝꯅ ꯍꯔꯥꯎꯔꯝꯃꯦ꯫ ꯃꯃꯥꯟꯅꯕ ꯄ꯭ꯔꯦꯝꯗ ꯍꯥꯏꯔꯝꯃꯦ, "ꯏꯇꯥꯎ, ꯐꯣꯟ ꯇꯧꯔꯛꯂꯦ꯫ ꯃꯥ ꯑꯩꯉꯣꯟꯗ ꯐꯣꯟ ꯇꯧꯔꯛꯂꯦ꯫" ꯄ꯭ꯔꯦꯝꯅ ꯈꯨꯝꯃꯤ, "ꯄꯥꯏꯈꯠꯂꯣ꯫ ꯃꯥꯅ ꯀꯔꯤ ꯍꯥꯏꯔꯤꯕ ꯍꯥꯏꯕꯗꯣ ꯇꯥꯎ꯫" ꯖꯣꯇꯤꯟ ꯐꯣꯟ ꯇꯞꯅ ꯄꯥꯏꯈꯠꯂꯦ꯫ ꯐꯣꯟ ꯍꯦꯛ ꯄꯥꯏꯈꯠꯄꯒ ꯁꯟꯙ꯭ꯌꯥꯅ ꯈꯣꯟꯖꯦꯜ ꯏꯐꯥ ꯐꯥꯔꯒ ꯋꯥꯈꯜ ꯅꯨꯡꯉꯥꯏꯇꯕꯒꯤ ꯋꯥꯍꯩꯗ ꯑꯁꯨꯝꯅ ꯍꯥꯏꯔꯛꯑꯦ, "ꯑꯩꯅ ꯅꯪꯉꯣꯟꯗ ꯁꯥꯎꯋꯦ, ꯋꯥꯔꯧꯋꯦ, ꯑꯗꯨꯕꯨ ꯑꯩ ꯀꯨꯏꯅ ꯁꯥꯎꯕ ꯉꯝꯗꯦ꯫ ꯅꯪꯅ ꯐꯣꯟ ꯇꯧꯔꯛꯄ ꯄꯥꯏꯔꯔꯣꯏ ꯍꯥꯏꯗꯨꯅ ꯑꯣꯐ ꯊꯝꯃꯦ꯫ ꯑꯗꯨ ꯑꯣꯏꯕ ꯇꯥꯔꯕꯁꯨ ꯑꯩꯅ ꯅꯪꯕꯨ ꯑꯗꯨꯝ ꯅꯤꯡꯁꯤꯡꯉꯤ, ꯋꯥꯔꯤ ꯁꯥꯟꯅꯅꯤꯡꯉꯤ꯫ ꯀꯩꯒꯤꯅꯣ ꯈꯪꯗꯦ, ꯑꯩꯅ ꯅꯪꯕꯨ ꯑꯗꯨ ꯌꯥꯝ ꯅꯨꯡꯁꯤꯔꯤꯕ, ꯑꯩꯅ ꯅꯪꯕꯨ ꯑꯗꯨ ꯌꯥꯝꯅ ꯈꯟꯖꯔꯤꯕꯁꯤ ꯀꯔꯤꯒꯤꯅꯣ? ꯃꯁꯤꯃꯛꯅ ꯃꯔꯝ ꯑꯣꯏꯔꯒ ꯑꯩ ꯅꯪꯕꯨ ꯀꯥꯎꯕ ꯉꯝꯗꯦ꯫ ꯑꯩ ꯅꯪꯕꯨ ꯌꯥꯝ ꯅꯨꯡꯁꯤ꯫" ꯑꯁꯨꯝꯅ ꯈꯣꯟꯖꯦꯜ ꯐꯥꯅ ꯐꯥꯅ ꯀꯞꯂꯒ ꯍꯥꯏꯔꯛꯄ ꯃꯇꯝ ꯑꯗꯨꯗ ꯖꯣꯇꯤꯟꯁꯨ ꯊꯤꯡꯕ ꯂꯥꯛꯄ ꯉꯝꯗꯅ ꯀꯞꯊꯣꯔꯛꯏ꯫ ꯑꯗꯨꯒ ꯃꯥꯅꯁꯨ ꯈꯨꯝꯃꯤ, "ꯁꯟꯙ꯭ꯌꯥ, ꯑꯩ ꯅꯪꯕꯨ ꯅꯨꯡꯁꯤ꯫ ꯑꯩ ꯅꯪ ꯅꯠꯇꯕ ꯅꯨꯄꯤ ꯑꯃꯠꯇ ꯐꯥꯎꯕ ꯑꯩꯒꯤ ꯄꯨꯟꯁꯤꯒꯤ ꯈꯣꯡꯂꯣꯏ ꯑꯣꯏꯕꯁꯨ ꯑꯩꯅ ꯄꯥꯝꯗꯦ꯫ ꯑꯩꯅ ꯉꯔꯥꯡ ꯋꯥ ꯑꯃꯅꯤ ꯍꯥꯏꯔꯨꯕꯒꯤꯗꯃꯛ ꯀꯔꯤꯒꯤ ꯅꯪꯅ ꯋꯥꯟꯊꯔꯤꯕꯅꯣ? ꯀꯔꯤꯒꯤ ꯑꯗꯨꯝꯅ ꯇꯧꯔꯤꯕꯅꯣ? ꯅꯪ ꯑꯗꯨꯝꯅ ꯇꯧꯒꯅꯨ꯫ ꯑꯩ ꯉꯔꯥꯡ ꯅꯨꯃꯤꯗꯥꯡꯗꯣ ꯇꯨꯝꯕ ꯌꯥꯗꯦ꯫ ꯅꯪꯅ ꯐꯣꯟ ꯑꯣꯐ ꯊꯝꯈꯤꯕꯗꯣ ꯑꯩ ꯇꯁꯦꯡꯅ ꯑꯃ ꯂꯩꯕ ꯉꯝꯈꯤꯗꯦ꯫ ꯅꯣꯡꯉꯥꯟꯕ ꯉꯥꯏꯅꯕ ꯍꯣꯠꯅꯕꯗ ꯑꯩ ꯀꯌꯥꯝ ꯋꯥꯈꯤ꯫" ꯁꯟꯙ꯭ꯌꯥꯅ ꯈꯨꯝꯃꯤ, "ꯑꯩꯗꯤ ꯋꯥꯔꯝꯂꯣꯏ ꯈꯟꯕ꯭ꯔꯥ? ꯑꯩꯅ ꯅꯨꯃꯤꯗꯥꯡ ꯆꯨꯞꯄ ꯑꯃ ꯀꯔꯝꯅ ꯂꯦꯜꯂꯤ, ꯅꯪ ꯀꯔꯤꯃꯠꯇ ꯈꯪꯗꯕ꯭ꯔꯥ?" ꯖꯣꯇꯤꯟ ꯑꯃ ꯈꯨꯝꯃꯛꯏ, "ꯑꯗꯨ ꯌꯥꯔꯦꯁꯦ, ꯇꯣꯛꯎ꯫ ꯍꯣꯔꯦꯟ ꯅꯨꯡꯊꯤꯜ ꯅꯨꯃꯤꯗꯥꯡ ꯋꯥꯏꯔꯝꯗꯣ ꯑꯩ ꯅꯈꯣꯏ ꯂꯩꯀꯥꯏꯗ ꯂꯥꯛꯀꯦ꯫ ꯑꯩ ꯅꯪꯒ ꯎꯅꯅꯤꯡꯉꯤ꯫ ꯅꯪꯒ ꯁꯥꯟꯅꯒꯗꯕ ꯋꯥꯔꯤ ꯌꯥꯝꯅ ꯂꯩ꯫ ꯅꯪꯕꯨ ꯊꯕꯛ ꯂꯩꯕ꯭ꯔꯥ?" ꯁꯟꯙ꯭ꯌꯥꯅ ꯈꯨꯝꯃꯤ, "ꯅꯪꯅ ꯑꯩꯒꯤ ꯅꯥꯛꯇ ꯂꯥꯛꯄ ꯃꯇꯝꯗ ꯊꯕꯛ ꯐꯅ ꯂꯩꯔꯕꯁꯨ ꯑꯩ ꯅꯪꯕꯨꯗꯤ ꯎꯅꯒꯅꯤ꯫ ꯑꯩꯁꯨ ꯅꯪꯕꯨ ꯌꯥꯝ ꯎꯅꯤꯡꯉꯤ꯫ ꯅꯪꯕꯨ ꯎꯗꯕꯗ ꯑꯩ ꯂꯩꯕ ꯉꯝꯗꯦ꯫ ꯍꯣꯔꯦꯟ ꯅꯨꯡꯊꯤꯟꯗꯣ ꯈꯔ ꯉꯟꯅ ꯂꯥꯛꯑꯣ꯫ ꯐꯅ ꯁꯥꯎꯔꯕꯁꯨ ꯅꯪꯒꯤ ꯃꯥꯏꯊꯣꯡꯇꯕꯨ ꯎꯖꯔꯒ ꯑꯩꯒꯤ ꯑꯋꯥꯕ ꯈꯨꯗꯤꯡꯃꯛ ꯄꯨꯟꯅ ꯀꯣꯛꯄꯒꯨꯝ ꯇꯧꯏ꯫ ꯊꯝꯃꯒꯦ꯫" ꯖꯣꯇꯤꯟꯅ ꯈꯨꯝꯃꯤ, "ꯊꯝꯃꯣ꯫ ꯑꯩ ꯍꯣꯔꯦꯟ ꯁꯣꯏꯗꯅ ꯂꯥꯛꯀꯦ꯫" ꯑꯁꯨꯝꯅ ꯋꯥꯔꯤ ꯈꯔ ꯁꯥꯔꯒ ꯁꯟꯙ꯭ꯌꯥ ꯐꯣꯟ ꯊꯝꯈꯤ꯫ ꯁꯟꯙ꯭ꯌꯥꯅ ꯍꯥꯏꯔꯛꯂꯤꯕ, ꯃꯥꯅ ꯈꯨꯝꯂꯤꯕ ꯋꯥꯍꯩꯁꯤꯡ ꯑꯗꯨꯅ ꯇꯥꯔꯤꯕ ꯃꯃꯥꯟꯅꯕ ꯄ꯭ꯔꯦꯝꯗꯤ ꯍꯦꯟꯅ ꯄꯦꯟꯖꯔꯝꯃꯤ꯫ ꯄ꯭ꯔꯦꯝꯅ ꯖꯣꯇꯤꯟꯗ ꯑꯁꯨꯝꯅ ꯍꯥꯏꯔꯛꯏ, "ꯏꯇꯥꯎ, ꯑꯁꯦꯡꯕꯅꯤ, ꯁꯟꯙ꯭ꯌꯥꯒꯨꯝꯕ ꯅꯨꯄꯤ ꯑꯁꯤꯗꯤ ꯇꯁꯦꯡꯅ ꯑꯇꯥꯡꯕꯅꯤ꯫ ꯅꯪ ꯃꯥꯕꯨ ꯃꯤꯔꯥꯏꯒꯅꯨ꯫ ꯍꯣꯔꯦꯟ ꯅꯨꯡꯊꯤꯟꯗꯣ ꯆꯠꯁꯤ, ꯑꯗꯨꯒ ꯃꯥꯒ ꯋꯥꯔꯤ ꯁꯥꯁꯤ꯫ ꯃꯥꯒꯤ ꯅꯨꯡꯉꯥꯏꯇꯕ ꯈꯨꯗꯤꯡꯃꯛ ꯐꯖꯅ ꯊꯦꯝꯕꯤꯌꯨ꯫ ꯈꯪꯗꯦ, ꯑꯩꯈꯣꯏꯒꯤ ꯄꯨꯟꯁꯤꯗꯗꯤ ꯃꯥꯒꯨꯝꯕ ꯅꯨꯄꯤꯁꯦ ꯊꯦꯡꯅꯒꯅꯤ ꯍꯥꯏꯕ ꯊꯥꯖꯗꯦ꯫ ꯃꯥꯅ ꯅꯪꯕꯨ ꯀꯌꯥꯒꯤ ꯃꯇꯤꯛ ꯈꯟꯖꯕ, ꯀꯌꯥꯒꯤ ꯃꯇꯤꯛ ꯅꯨꯡꯁꯤꯖꯕ꯫ ꯏꯇꯥꯎ, ꯇꯁꯦꯡꯅ ꯍꯥꯏꯔꯕꯗ ꯃꯍꯥꯛꯇꯤ ꯂꯥꯏꯔꯦꯝꯕꯤꯅꯤ꯫ ꯅꯪꯒꯤꯗꯃꯛ ꯏꯁꯣꯔꯅ ꯊꯥꯕꯤꯔꯛꯄ ꯂꯥꯏꯔꯦꯝꯕꯤꯅꯤ꯫" ꯑꯁꯨꯝꯅ ꯃꯈꯣꯏ ꯑꯅꯤ ꯋꯥꯔꯤ ꯈꯔ ꯁꯥꯔꯤ꯫ ꯅꯨꯡꯊꯤꯜꯒꯤ ꯃꯇꯝꯗ ꯃꯈꯣꯏ ꯑꯅꯤ ꯉꯟꯅ ꯆꯠꯁꯤꯗ ꯍꯥꯏꯅꯈꯤ꯫ ꯅꯨꯃꯤꯠꯌꯨꯡꯕ ꯃꯇꯝ ꯌꯧꯔꯦ꯫ ꯑꯉꯥꯎꯕ ꯅꯨꯡꯁꯤꯠ ꯊꯤꯡꯕ ꯂꯥꯛꯄ ꯉꯝꯕ ꯅꯠꯇꯦ꯫ ꯀꯅꯥꯅꯕꯨ ꯊꯤꯡꯂꯨꯒꯅꯤ? ꯔꯣꯖꯤꯅ ꯇꯧꯔꯤꯕꯁꯦ ꯇꯧꯒꯦ ꯌꯥꯎꯅ ꯇꯧꯔꯤꯕ꯭ꯔꯥ ꯈꯪꯗꯦ꯫ ꯃꯍꯥꯛꯅ ꯖꯣꯇꯤꯟꯒ ꯅꯨꯡꯁꯤꯅꯔꯤꯕ ꯅꯨꯄꯤ ꯑꯁꯦ ꯀꯅꯥꯅꯣ ꯀꯔꯤꯅꯣ ꯍꯥꯏꯗꯨꯅ ꯀꯨꯞꯅ ꯊꯤꯒꯠꯂꯕ ꯃꯥꯜꯂꯦ꯫ ꯍꯧꯖꯤꯛꯇꯤ ꯁꯟꯙ꯭ꯌꯥꯒꯤ ꯃꯔꯝꯗꯁꯨ ꯃꯍꯥꯛ ꯄꯥꯎ ꯇꯥꯔꯦ꯫ ꯅꯨꯃꯤꯠ ꯑꯁꯤꯒꯤ ꯅꯨꯡꯊꯤꯜ ꯈꯔ ꯉꯟꯅ ꯖꯣꯇꯤꯟꯒ ꯃꯈꯣꯏ ꯑꯅꯤ ꯎꯅꯗ꯭ꯔꯤꯉꯩ ꯔꯣꯖꯤꯅ ꯍꯥꯟꯅ ꯁꯟꯙ꯭ꯌꯥꯒꯤ ꯌꯨꯝꯗ ꯂꯥꯛꯈꯤ꯫ ꯑꯗꯨꯒ ꯁꯟꯙ꯭ꯌꯥ ꯃꯈꯣꯏ ꯑꯅꯤ ꯋꯥꯔꯤ ꯁꯥꯟꯅꯩ꯫ ꯁꯟꯙ꯭ꯌꯥꯁꯨ ꯔꯣꯖꯤꯕꯨ ꯍꯥꯟꯅ ꯃꯁꯛ ꯈꯪꯕ ꯅꯠꯇꯦ꯫ ꯃꯍꯥꯛꯄꯨ ꯎꯅꯕ ꯂꯥꯛꯄ ꯃꯇꯝꯗ ꯌꯥꯝꯅ ꯉꯟꯅ ꯁꯟꯙ꯭ꯌꯥꯅ ꯔꯣꯖꯤꯗ ꯍꯪꯉꯤ, "ꯑꯩꯕꯨ ꯎꯅꯕ ꯂꯥꯛꯄꯤꯔꯤꯕꯁꯤꯕꯨ ꯀꯔꯤ ꯊꯕꯛꯀꯤꯅꯣ? ꯑꯩꯗꯤ ꯅꯍꯥꯛꯄꯨ ꯃꯁꯛ ꯈꯪꯗꯦ꯫" ꯔꯣꯖꯤꯅ ꯈꯨꯝꯃꯤ, "ꯑꯩꯗꯤ ꯅꯪꯕꯨ ꯈꯪꯉꯤ꯫ ꯑꯩꯅ ꯅꯪꯕꯨ ꯃꯁꯛ ꯈꯪꯕꯒꯤꯗꯃꯛ ꯅꯈꯣꯏ ꯌꯨꯝꯗ ꯅꯪꯕꯨ ꯎꯅꯕ ꯂꯥꯛꯄꯅꯦ꯫ ꯑꯩ ꯂꯥꯛꯄꯁꯦ ꯌꯥꯝ ꯄꯥꯈꯠꯄ꯭ꯔꯥ?" ꯋꯥꯍꯩꯗꯨ ꯇꯥꯕ ꯃꯇꯝꯗ ꯁꯟꯙ꯭ꯌꯥꯅ ꯈꯨꯝꯃꯤ, "ꯀꯩꯗꯧꯕꯒꯤ ꯄꯥꯈꯠꯀꯗꯣꯔꯤꯕ? ꯑꯩꯕꯨ ꯎꯅꯕ ꯂꯥꯛꯄ ꯃꯤꯗ ꯑꯩꯅ ꯄꯥꯈꯠꯄ ꯀꯩꯁꯨꯝ ꯂꯩꯇꯦ꯫ ꯑꯩ ꯉꯁꯤ ꯐꯥꯎꯕꯗ ꯑꯔꯥꯟꯕ ꯀꯩꯁꯨꯝ ꯇꯧꯗꯦ꯫" ꯔꯣꯖꯤꯅ ꯈꯨꯝꯃꯤ, "ꯑꯔꯥꯟꯕ ꯇꯧꯔꯝꯗꯕꯗꯤ ꯌꯥꯏ, ꯑꯗꯣ ꯅꯪꯅ ꯈꯪꯗꯕꯗꯒꯤ ꯇꯧꯗꯦ ꯍꯥꯏꯕ ꯑꯣꯏꯔꯝꯒꯅꯤ꯫ ꯑꯗꯨꯕꯨ ꯅꯪꯅ ꯇꯧꯔꯤꯕ ꯊꯕꯛ ꯑꯁꯤꯗꯤ ꯑꯔꯥꯟꯕ ꯊꯕꯛꯅꯤ꯫" ꯁꯟꯙ꯭ꯌꯥꯅ ꯈꯨꯝꯃꯤ, "ꯇꯧꯗꯦ꯫ ꯑꯩ ꯉꯁꯤ ꯐꯥꯎꯕ ꯀꯅꯥꯗꯁꯨ ꯂꯥꯟꯈꯤꯗꯦ꯫ ꯑꯗꯨꯒ ꯃꯤꯒꯤ ꯊꯃꯣꯏ ꯁꯣꯛꯅꯕ ꯊꯕꯛꯁꯨ ꯑꯩꯅ ꯇꯧꯈꯤꯕ ꯂꯩꯇꯦ꯫ ꯃꯗꯣ ꯑꯣꯏꯗꯕꯅꯦ, ꯅꯝꯊꯥꯛꯅꯦ꯫" "ꯍꯥꯏꯅꯤꯡꯂꯤꯕꯗꯨ ꯀꯔꯤꯅꯣ? ꯍꯦꯛꯇ ꯍꯥꯏꯕꯤꯌꯨ꯫" ꯔꯣꯖꯤꯅ ꯈꯨꯝꯃꯦ, "ꯍꯥꯏꯒꯦ꯫ ꯐꯖꯅ ꯇꯥꯔꯣ꯫ ꯅꯪ ꯇꯥꯃꯣ ꯖꯣꯇꯤꯟꯕꯨꯗꯤ ꯃꯁꯛ ꯈꯪꯕ꯭ꯔꯥ?" ꯋꯥꯍꯩꯗꯨ ꯍꯥꯏꯔꯛꯄ ꯃꯇꯝꯗ ꯁꯟꯙ꯭ꯌꯥ ꯔꯣꯖꯤꯗ ꯃꯨꯟꯅ ꯌꯦꯡꯉꯤ꯫ ꯋꯥꯗꯤ ꯑꯃꯠꯇ ꯍꯥꯏꯗꯦ꯫ ꯔꯣꯖꯤꯅ ꯑꯃꯨꯛ ꯈꯨꯝꯃꯛꯑꯦ, "ꯇꯥꯃꯣ ꯖꯣꯇꯤꯟꯗꯣ ꯑꯩꯒ ꯍꯥꯟꯅ ꯈꯪꯅꯔꯝꯕ ꯅꯨꯡꯁꯤꯅꯔꯝꯕ ꯅꯨꯄꯥꯅꯦ꯫ ꯑꯗꯨꯕꯨ ꯃꯇꯝ ꯈꯔ ꯃꯥ ꯑꯩ ꯃꯔꯛꯇ ꯀꯔꯤꯒꯨꯝꯕ ꯊꯧꯗꯣꯛ ꯈꯔ ꯊꯣꯛꯈꯤꯕꯗꯒꯤ ꯂꯥꯞꯅꯈꯤ꯫ ꯑꯩꯒ ꯃꯥꯒ ꯇꯁꯦꯡꯅ ꯂꯥꯞꯅꯈꯤꯕ ꯀꯥꯏꯅꯈꯤꯕꯗꯨ ꯅꯠꯇꯦ꯫ ꯑꯗꯨꯕꯨ ꯍꯧꯖꯤꯛꯇꯤ ꯅꯪꯅ ꯃꯥꯕꯨ ꯐꯥꯈꯤꯕꯗꯒꯤ ꯑꯩꯉꯣꯟꯗꯒꯤ ꯃꯥ ꯂꯥꯞꯊꯣꯛꯂꯦ꯫ ꯑꯩꯒꯤ ꯋꯥꯈꯜ ꯀꯥꯎꯅꯕ ꯍꯣꯠꯅꯔꯦ꯫ ꯑꯗꯨꯕꯨ ꯃꯥꯒ ꯑꯩꯒ ꯂꯩꯅꯈꯤꯕ ꯑꯔꯣꯟꯕ ꯃꯔꯤꯁꯤꯡ ꯑꯗꯨꯅ ꯃꯥꯒ ꯑꯩꯒ ꯂꯥꯞꯅꯕ ꯀꯥꯏꯅꯕ ꯍꯥꯏꯕꯁꯦ ꯀꯩꯗꯧꯅꯨꯡꯗ ꯑꯣꯏꯕ ꯌꯥꯔꯣꯏ꯫ ꯉꯥꯏꯍꯥꯛꯀꯤ ꯁꯥꯎꯅꯈꯤꯕꯅ ꯃꯥꯅ ꯑꯩꯒꯤ ꯏꯐꯝꯗꯒꯤ ꯂꯥꯞꯊꯣꯛꯅꯕ ꯍꯣꯠꯅꯩ꯫ ꯑꯗꯨꯒ ꯃꯥꯗꯤ ꯅꯨꯄꯥꯅꯤ, ꯏꯔꯦꯝꯇ ꯂꯦꯝꯃꯤ꯫ ꯃꯥꯒ ꯅꯪꯒ ꯅꯨꯡꯁꯤꯅꯩ, ꯈꯪꯅꯩ꯫ ꯑꯗꯨꯒ ꯑꯩꯒꯤ ꯄꯨꯟꯁꯤꯅ ꯀꯝꯗꯧꯕ? ꯅꯍꯥꯛ ꯅꯨꯄꯤꯅꯤ꯫ ꯅꯨꯄꯤꯒꯤ ꯑꯋꯥꯕꯗꯤ ꯅꯪꯅ ꯍꯦꯟꯅ ꯈꯪꯒꯅꯤ꯫ ꯑꯩꯅ ꯉꯁꯤ ꯋꯥꯔꯤꯕ, ꯑꯩꯅ ꯉꯁꯤ ꯆꯥꯛꯂꯤꯕꯁꯦ ꯅꯪꯉꯣꯟꯗ ꯀꯔꯤꯒꯨꯝꯕ ꯑꯣꯏꯔꯝꯕ ꯇꯥꯔꯕꯗꯤ ꯅꯪ ꯀꯔꯤ ꯐꯥꯎꯒꯅꯤ? ꯀꯔꯤ ꯐꯤꯔꯦꯞꯅꯣ ꯅꯪꯅ ꯂꯦꯞꯀꯗꯕ?" ꯁꯟꯙ꯭ꯌꯥ ꯍꯧꯖꯤꯛꯇꯤ ꯔꯣꯖꯤꯒꯤ ꯋꯥꯍꯩꯁꯤꯡ ꯑꯗꯨꯅ ꯃꯍꯥꯛ ꯋꯥ ꯑꯃꯠꯇ ꯉꯥꯡꯕꯒꯤ ꯄꯥꯡꯒꯜ ꯊꯣꯛꯇ꯭ꯔꯦ꯫ ꯋꯥꯗꯤ ꯑꯃꯠꯇ ꯈꯨꯝꯕ ꯉꯝꯗ꯭ꯔꯕꯁꯨ ꯊꯃꯣꯏꯅꯨꯡꯗꯗꯤ ꯑꯣꯝꯗꯨꯅ ꯆꯥꯛꯂꯤꯕ ꯃꯩꯒꯤ ꯆꯤꯡ ꯑꯃꯒ ꯆꯞ ꯃꯥꯟꯅꯩ꯫ ꯁꯟꯙ꯭ꯌꯥ ꯊꯤꯡꯕ ꯂꯥꯛꯄ ꯉꯝꯗꯕꯅ ꯍꯤꯡꯅ ꯍꯤꯡꯅ ꯀꯞꯊꯣꯔꯛꯑꯦ꯫ ꯑꯗꯨꯒ ꯀꯔꯤꯃꯠꯇ ꯎꯄꯥꯏ ꯂꯩꯇꯕꯅ ꯃꯍꯥꯛ ꯃꯈꯥꯗ ꯐꯝꯊꯩ꯫ ꯔꯣꯖꯤꯗꯤ ꯋꯥ ꯀꯌꯥ ꯑꯃ ꯍꯥꯏꯔꯦ꯫ ꯁꯟꯙ꯭ꯌꯥꯗ ꯑꯔꯣꯏꯕ ꯑꯣꯏꯅ ꯑꯁꯨꯝꯅꯁꯨ ꯍꯥꯏꯔꯝꯃꯦ, "ꯇꯥꯃꯣ ꯖꯣꯇꯤꯟꯁꯦ ꯑꯩꯉꯣꯟꯗ ꯁꯤꯟꯅꯕꯤꯌꯨ꯫ ꯃꯍꯥꯛ ꯑꯩꯒꯤ ꯅꯨꯡꯁꯤꯅꯕ ꯅꯨꯄꯥꯅꯦ꯫ ꯏꯕꯥꯅꯤꯒꯤ ꯃꯔꯤꯕꯨ ꯊꯥꯗꯛꯀꯦ ꯍꯣꯠꯅꯕꯤꯒꯅꯨ꯫ ꯑꯩꯅ ꯍꯥꯏꯖꯕꯁꯦ ꯑꯃꯨꯛꯀ ꯇꯥꯕꯤꯌꯨ꯫ ꯑꯩꯁꯨ ꯏꯀꯥꯏ ꯏꯀꯥꯏꯅ ꯑꯩꯅ ꯍꯥꯏꯖꯕ ꯇꯥꯕꯤꯒꯅꯤ, ꯑꯩꯅ ꯍꯥꯏꯖꯕ ꯌꯥꯕꯤꯒꯅꯤ ꯈꯟꯗꯨꯅ ꯑꯩ ꯅꯪꯒꯤ ꯅꯥꯛꯇ ꯂꯥꯛꯄꯅꯦ꯫ ꯈꯨꯠ ꯑꯅꯤ ꯂꯣꯟꯅꯔꯒ ꯑꯩꯅ ꯅꯐꯝꯗ ꯍꯥꯏꯖꯔꯤ, ꯇꯥꯃꯣ ꯖꯣꯇꯤꯟꯁꯦ ꯑꯩꯉꯣꯟꯗ ꯁꯤꯟꯅꯕꯤꯌꯨ꯫ ꯑꯩ ꯆꯠꯂꯒꯦ꯫" ꯑꯁꯨꯝꯅ ꯋꯥ ꯈꯔ ꯍꯥꯏꯔꯝꯂꯒ ꯔꯣꯖꯤꯗꯤ ꯑꯗꯨꯝ ꯆꯠꯈꯤ꯫ ꯁꯟꯙ꯭ꯌꯥꯗꯤ ꯄꯥꯡꯒꯜꯁꯨ ꯊꯣꯛꯄ ꯉꯝꯈꯤꯗꯦ꯫ ꯀꯔꯤꯕꯨ ꯍꯥꯏꯔꯨꯅꯤ, ꯀꯔꯤꯕꯨ ꯈꯨꯝꯂꯨꯅꯤ? ꯍꯧꯖꯤꯛꯇꯤ ꯃꯍꯥꯛꯀꯤ ꯊꯃꯣꯏ ꯑꯁꯦ ꯃꯆꯦꯠ ꯃꯆꯦꯠ ꯇꯥꯅ ꯀꯥꯏꯔꯦ꯫ ꯔꯣꯖꯤꯅ ꯍꯥꯏꯔꯝꯂꯤꯕ ꯃꯥꯒꯤ ꯋꯥꯍꯩꯁꯤꯡ ꯑꯗꯨꯅ ꯁꯟꯙ꯭ꯌꯥ ꯂꯣꯏꯅ ꯊꯥꯖꯈꯤ꯫ ꯑꯁꯤꯒꯤꯁꯨ ꯃꯊꯛꯇ ꯃꯍꯥꯛꯅ ꯖꯣꯇꯤꯟꯕꯨ ꯁꯥꯎꯈꯤ꯫ ꯎꯄꯥꯏ ꯂꯩꯇ ꯂꯩꯇ, ꯈꯥꯡꯕ ꯉꯝꯗ ꯉꯝꯗ ꯁꯟꯙ꯭ꯌꯥ ꯀꯟꯅ ꯀꯟꯅ ꯂꯥꯎꯔꯒ ꯇꯦꯡꯊꯥꯔꯝꯃꯤ꯫ ꯃꯥꯒꯤ ꯑꯋꯥꯕ ꯀꯅꯥꯅꯁꯨ ꯈꯪꯗꯦ, ꯀꯅꯥꯅꯁꯨ ꯇꯥꯗꯦ꯫ ꯑꯁꯨꯝꯅ ꯂꯩꯔꯤꯉꯩ ꯌꯥꯝꯅ ꯀꯥꯟꯅꯈꯤꯕ ꯃꯇꯝ ꯅꯠꯇꯦ꯫ ꯃꯤꯅꯤꯠ 5ꯔꯣꯝꯒꯤ ꯃꯇꯨꯡꯗ ꯁꯟꯙ꯭ꯌꯥꯒꯤ ꯇꯨꯡꯂꯣꯝꯗꯒꯤ ꯁꯟꯙ꯭ꯌꯥꯕꯨ ꯀꯧꯔꯛꯏ꯫ ꯁꯟꯙ꯭ꯌꯥꯅ ꯂꯩꯔꯤꯕꯗꯣ ꯌꯨꯝꯗ ꯅꯠꯇꯦ, ꯃꯈꯣꯏ ꯊꯣꯡꯒꯥꯟ ꯃꯌꯥꯗ ꯔꯣꯖꯤꯒ ꯃꯥꯒ ꯋꯥꯔꯤ ꯁꯥꯔꯝꯕꯅꯤ꯫ ꯌꯨꯝꯗ ꯆꯪꯗꯦ꯫ ꯇꯥꯔꯤꯕ ꯈꯣꯟꯖꯦꯜ ꯑꯗꯨꯃꯛꯇꯤ ꯖꯣꯇꯤꯟꯒꯤꯅꯤ꯫ ꯈꯣꯟꯖꯦꯜꯗꯨ ꯇꯥꯕꯗꯒꯤ ꯁꯟꯙ꯭ꯌꯥ ꯃꯥꯏ ꯑꯣꯟꯊꯣꯔꯛꯏ꯫ ꯑꯣꯟꯊꯣꯔꯛꯄ ꯃꯇꯝꯗꯗꯤ ꯃꯥꯒꯤ ꯃꯅꯤꯡꯗ ꯖꯣꯇꯤꯟ, ꯄ꯭ꯔꯦꯝ ꯑꯃꯗꯤ ꯔꯣꯖꯤꯁꯨ ꯄꯨꯟꯅ ꯂꯦꯞꯂꯝꯃꯤ꯫ ꯃꯈꯣꯏ ꯑꯍꯨꯝ ꯎꯕ ꯃꯇꯝꯗ ꯁꯟꯙ꯭ꯌꯥ ꯄꯨꯡꯉꯛ ꯉꯛꯂꯦ꯫ ꯑꯗꯨꯒ ꯔꯣꯖꯤꯗꯤ ꯏꯀꯥꯏꯕꯣꯏ ꯀꯔꯤꯑꯣꯏ ꯃꯃꯥꯏ ꯑꯗꯨ ꯅꯣꯟꯊꯔꯝꯃꯤ꯫ ꯖꯣꯇꯤꯟꯅ ꯍꯥꯏꯔꯝꯃꯤ, ꯁꯟꯙ꯭ꯌꯥ, ꯀꯔꯤꯒꯤ ꯀꯞꯂꯤꯕꯅꯣ? ꯀꯔꯤꯒꯤ ꯅꯃꯤꯠꯇꯒꯤ ꯅꯄꯤ ꯇꯥꯔꯤꯕꯅꯣ? ꯍꯥꯏꯌꯨ, ꯃꯥꯅ ꯅꯉꯣꯟꯗ ꯀꯔꯤ ꯍꯥꯏꯔꯝꯒꯦ? ꯃꯥꯅ ꯅꯪꯒꯤ ꯋꯥꯈꯜ ꯅꯨꯡꯉꯥꯏꯇꯅꯕ, ꯅꯪꯒꯤ ꯊꯃꯣꯏ ꯁꯣꯛꯅꯕ ꯋꯥ ꯀꯔꯤ ꯍꯥꯏꯔꯝꯕꯅꯣ? ꯁꯦꯡꯅ ꯈꯨꯝꯃꯨ꯫ ꯉꯁꯤꯗꯤ ꯁꯥꯟꯅꯔꯤꯕ ꯂꯤꯂꯥ ꯈꯨꯗꯤꯡꯃꯛ ꯐꯥꯔꯒꯦ ꯍꯥꯏꯗꯨꯅ ꯑꯩ ꯂꯥꯛꯄꯅꯦ꯫ ꯀꯔꯤꯃꯠꯇ ꯆꯤꯡꯅꯒꯅꯨ꯫ ꯁꯦꯡꯅ ꯈꯨꯝꯃꯨ꯫" ꯁꯟꯙ꯭ꯌꯥꯗꯤ ꯖꯣꯇꯤꯟꯅ ꯑꯗꯨꯝꯅ ꯍꯪꯂ ꯐꯥꯎꯕꯗ ꯀꯔꯤꯃꯠꯇ ꯈꯨꯝꯕ ꯉꯝꯗꯦ꯫ ꯍꯤꯡꯅ ꯍꯤꯡꯅꯗꯤ ꯑꯗꯨꯝ ꯀꯞꯄꯦ꯫ ꯁꯟꯙ꯭ꯌꯥꯅ ꯈꯨꯝꯗ꯭ꯔꯕꯗ ꯖꯣꯇꯤꯟꯅ ꯈꯔ ꯁꯥꯎꯅ ꯔꯣꯖꯤꯗ ꯑꯃꯨꯛ ꯍꯪꯉꯦ, "ꯅꯪꯅ ꯄꯥꯝꯃꯤꯁꯤ ꯀꯔꯤꯅꯣ? ꯍꯥꯏꯌꯨ, ꯅꯪꯅ ꯄꯥꯝꯃꯤꯁꯤ ꯀꯔꯤꯅꯣ? ꯅꯪꯅ ꯑꯩꯒꯤ ꯃꯔꯝꯗ ꯋꯥ ꯀꯌꯥ ꯑꯃ ꯆꯀꯠ ꯆꯀꯠ ꯇꯧꯏ, ꯋꯥ ꯀꯌꯥ ꯑꯃ ꯇꯝꯃꯦ꯫ ꯍꯥꯏꯌꯨ, ꯅꯪ ꯁꯟꯙ꯭ꯌꯥꯗ ꯀꯔꯤ ꯍꯥꯏꯔꯝꯒꯦ? ꯍꯥꯏꯌꯨ, ꯅꯪ ꯀꯔꯤ ꯍꯥꯏꯔꯝꯒꯦ?" ꯑꯁꯨꯝꯅ ꯀꯟꯅ ꯂꯥꯎꯈꯠꯂꯛꯄ ꯃꯇꯝꯗ ꯔꯣꯖꯤ ꯈꯨꯝꯗꯦ꯫ ꯈꯨꯝꯗꯕꯗꯒꯤ ꯖꯣꯇꯤꯟꯁꯨ ꯁꯥꯎꯅꯤꯡꯕꯣꯏ ꯅꯨꯡꯉꯥꯏꯇꯕꯣꯏ ꯄꯦꯟꯗꯕ ꯀꯌꯥ ꯑꯃꯅ ꯌꯣꯝꯈꯤꯕꯅ ꯃꯁꯥ ꯑꯗꯣ ꯍꯧꯖꯤꯛꯇꯤ ꯊꯛ ꯊꯛ ꯅꯤꯛꯏ꯫ ꯑꯗꯨꯒ ꯃꯈꯨꯠ ꯑꯗꯣ ꯀꯟꯅ ꯈꯨꯇꯨꯝ ꯇꯥꯁꯤꯜꯂꯤ꯫ ꯈꯪꯍꯧꯗꯦ, ꯌꯥꯝꯅ ꯊꯨꯅꯃꯛ ꯔꯣꯖꯤꯒꯤ ꯃꯈꯖꯥꯏꯗ ꯃꯍꯥꯛꯅ ꯈꯨꯄꯥꯛꯇꯨꯅ ꯊꯥꯔꯝꯃꯦ꯫ ꯔꯣꯖꯤ ꯇꯨꯃꯤꯟꯅ ꯅꯣꯟꯊꯈꯤ꯫ ꯃꯥꯅ ꯑꯗꯨꯃ ꯊꯥꯕ ꯃꯇꯝꯗ ꯃꯃꯥꯟꯅꯕ ꯄ꯭ꯔꯦꯝ ꯑꯃꯗꯤ ꯁꯟꯙ꯭ꯌꯥ ꯌꯥꯝꯅ ꯉꯟꯅ ꯌꯦꯡꯉꯤ꯫ ꯑꯗꯨꯒ ꯖꯣꯇꯤꯟꯗꯤ ꯌꯥꯝꯅ ꯁꯥꯎꯅ ꯔꯣꯖꯤꯗ ꯑꯁꯨꯝꯅ ꯍꯥꯏꯔꯝꯃꯤ, "ꯈꯪꯕ꯭ꯔꯥ, ꯅꯆꯤꯟ ꯊꯤꯕ, ꯑꯣꯏꯗꯕ ꯉꯥꯡꯕ ꯇꯥꯔꯕꯗꯤ ꯑꯁꯤꯗ ꯅꯠꯇꯦ, ꯑꯩꯅ ꯊꯥꯔꯤꯕ ꯆꯩꯅꯥ ꯑꯗꯣ ꯑꯁꯤꯗꯒꯤ ꯍꯦꯟꯕ ꯀꯌꯥ ꯀꯌꯥ ꯅꯪ ꯊꯦꯡꯅꯕ ꯌꯥꯏ꯫ ꯅꯪ ꯀꯣꯏꯔꯝꯃꯤ, ꯅꯪ ꯈꯪꯅꯔꯝꯃꯤ ꯍꯥꯏꯕꯒꯤ ꯃꯤꯡꯊꯣꯜ ꯑꯃꯅ ꯑꯩꯕꯨ ꯂꯩꯈꯥ ꯇꯥꯅꯕ, ꯑꯩꯕꯨ ꯃꯥꯡꯅꯕꯗꯤ ꯀꯩꯗꯧꯅꯨꯡꯗ ꯁꯤꯟꯒꯅꯨ꯫ ꯅꯍꯥꯛ ꯅꯨꯄꯤꯅꯤ, ꯅꯨꯄꯤꯒ ꯃꯥꯟꯅꯔꯒ ꯑꯣꯟꯁꯤꯟꯅꯔꯒ ꯆꯒꯠ ꯆꯒꯠ ꯇꯧꯕꯁꯨ ꯑꯩ ꯄꯥꯝꯗꯦ꯫ ꯁꯟꯙ꯭ꯌꯥꯁꯦ ꯑꯩꯅ ꯈ꯭ꯋꯥꯏꯗꯒꯤ ꯅꯨꯡꯁꯤꯖꯕ, ꯑꯩꯒꯤ ꯊꯋꯥꯏ ꯃꯅꯤ ꯈꯟꯖꯔꯤꯕ ꯅꯨꯄꯤꯅꯤ꯫ ꯅꯪꯅ ꯇꯧꯅꯤꯡꯕ ꯇꯧꯔꯕꯁꯨ ꯃꯥ ꯑꯩꯒꯤ ꯃꯔꯤꯗꯤ ꯀꯩꯗꯧꯅꯨꯡꯗ ꯇꯠꯅꯕ ꯉꯝꯂꯣꯏ, ꯂꯥꯞꯅꯕ ꯉꯝꯂꯣꯏ꯫ ꯅꯪꯒꯨꯝꯕ ꯄꯨꯛꯆꯦꯜ ꯂꯦꯞꯇꯕ, ꯑꯣꯏꯖꯕ ꯊꯤꯕ ꯅꯇꯧ ꯀꯌꯥ ꯑꯗꯨꯅ ꯑꯩꯒꯤ ꯅꯨꯡꯁꯤꯕꯕꯨ ꯀꯩꯗꯧꯅꯨꯡꯗ ꯃꯥꯏꯊꯤꯕ ꯄꯤꯕ ꯉꯝꯂꯣꯏ꯫" ꯑꯁꯨꯝꯅ ꯖꯣꯇꯤꯟꯗꯤ ꯁꯥꯎꯅ ꯁꯥꯎꯅ ꯑꯊꯤꯕ ꯋꯥꯍꯩ ꯀꯌꯥ ꯑꯃ ꯔꯣꯖꯤꯗ ꯉꯥꯡꯂꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫